ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯨꯃꯨꯛꯁꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯑꯍꯥꯟꯕꯗ ꯃꯔꯨꯑꯣꯏꯕ ꯄꯥꯎꯁꯤꯡ꯫ ꯂꯥꯜ ꯍꯧꯔꯛꯄꯗꯒꯤ ꯃꯣꯗꯤ ꯎꯅꯗꯨꯅ ꯋꯥꯔꯤ ꯁꯥꯕ ꯉꯝꯕ ꯃꯅꯤꯄꯨꯔꯒꯤ ꯃꯤꯍꯨꯠꯁꯤꯡꯒꯤ ꯃꯅꯨꯡꯗ ꯈꯦꯝꯆꯥꯟ, ꯂꯣꯁꯤ ꯗꯤꯈꯣ ꯑꯃꯁꯨꯡ ꯅꯦꯝꯆꯥ ꯀꯤꯞꯒꯦꯟ ꯑꯍꯥꯟꯕ ꯑꯣꯏꯔꯦ꯫ Manipur Building and Under Construction Workers Welfare Boardꯀꯤ recruitment ꯔꯨꯜꯁꯀꯤ record ꯐꯪꯗ꯭ꯔꯦ ꯍꯥꯏꯔꯛꯂꯦ꯫ ꯉꯁꯤ ꯅꯨꯡꯊꯤꯜ ꯒꯕꯔꯅꯔꯅ ꯏꯝꯐꯥꯜ ꯊꯥꯗꯣꯛꯂꯒ ꯃꯊꯪ ꯊꯥꯒꯤ 3ꯗ ꯍꯜꯂꯛꯅꯕ ꯊꯧꯔꯥꯡ ꯇꯧꯈ꯭ꯔꯦ꯫ ꯆꯤꯐ ꯃꯤꯅꯤꯁꯇꯔꯅ ꯅꯤꯇꯤꯟ ꯒꯗꯀꯥꯔꯤ ꯎꯅꯗꯨꯅ ꯃꯅꯤꯄꯨꯔꯒꯤ ꯂꯝꯕꯤ ꯁꯦꯝꯕꯒꯤ ꯄ꯭ꯔꯣꯖꯦꯛꯁꯤꯡꯒꯤ ꯐꯤꯕꯝꯁꯤꯡ ꯄꯥꯎꯗꯝꯈ꯭ꯔꯦ꯫ ꯂꯣꯏꯅꯅ RPFꯀꯤ ꯂꯥꯟꯖꯪꯕꯨ ꯃꯈꯥ ꯇꯥꯅ ꯁꯧꯒꯠꯄꯤꯌꯨ, MM ꯉꯧꯕ꯫ ꯂꯤꯇꯥꯟꯗ ꯀꯔꯐ꯭ꯌꯨꯒꯤ ꯐꯤꯕꯝ, ꯈꯣꯡꯅ ꯆꯠꯄ ꯊꯤꯡꯂꯤ, ꯒꯥꯔꯤ ꯇꯣꯡꯂꯒ ꯆꯠꯄꯗꯤ ꯊꯤꯡꯗꯦ꯫ ꯍꯧꯖꯤꯛ ꯃꯈꯥ ꯇꯥꯕ ꯄꯥꯎ ꯄꯤꯖꯔꯤ꯫ ꯂꯥꯜ ꯍꯧꯔꯛꯄꯗꯒꯤ ꯃꯣꯗꯤ ꯎꯅꯗꯨꯅ ꯋꯥꯔꯤ ꯁꯥꯕ ꯉꯝꯕ ꯃꯅꯤꯄꯨꯔꯒꯤ ꯃꯤꯍꯨꯠꯁꯤꯡꯒꯤ ꯃꯅꯨꯡꯗ ꯈꯦꯝꯆꯥꯟ, ꯂꯣꯁꯤ ꯗꯤꯈꯣ ꯑꯃꯁꯨꯡ ꯅꯦꯝꯆꯥ ꯀꯤꯞꯒꯦꯟ ꯑꯍꯥꯟꯕ ꯑꯣꯏꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯥꯟꯒꯤ ꯋꯥꯔꯣꯏꯁꯤꯟ ꯄꯨꯔꯛꯇ꯭ꯔꯤꯕ ꯃꯅꯤꯄꯨꯔꯒꯤ ꯃꯇꯥꯡꯗ ꯀꯔꯤ ꯍꯥꯏꯔꯛꯈꯤꯕꯒꯦ ꯍꯥꯏꯕꯗꯨꯗꯤ ꯐꯣꯡꯗꯣꯔꯛꯇ꯭ꯔꯦ꯫ ꯆꯤꯐ ꯃꯤꯅꯤꯁꯇꯔꯅ ꯂꯨꯆꯤꯡꯗꯨꯅ ꯃꯅꯤꯄꯨꯔꯒꯤ ꯆꯤꯡ ꯑꯃꯁꯨꯡ ꯇꯝꯒꯤ ꯋꯤꯃꯦꯟ ꯏꯝꯄꯥꯋꯔꯃꯦꯟꯒꯤ ꯑꯈꯟꯅꯕ ꯊꯕꯛ ꯂꯧꯈꯠꯄꯤꯅꯕ ꯄ꯭ꯔꯥꯏꯝ ꯃꯤꯅꯤꯁꯇꯔꯗ ꯍꯥꯏꯖꯈ꯭ꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯕꯨ ꯃꯅꯤꯄꯨꯔꯗ ꯂꯥꯛꯄꯤꯅꯕ ꯍꯥꯏꯖꯈ꯭ꯔꯦ꯫ ꯌꯨꯅꯤꯌꯟ ꯃꯤꯅꯤꯁꯇꯔ ꯁꯤꯕꯔꯥꯖ ꯁꯤꯡꯍ ꯆꯧꯍꯥꯟꯅ PMAY-Gꯒꯤ ꯃꯈꯥꯗ IDPꯁꯤꯡ ꯑꯅꯧꯕ ꯌꯨꯝ 5,000 ꯁꯥꯕꯒꯤ ꯑꯌꯥꯕ ꯄꯤꯔꯛꯂꯦ꯫ ꯍꯧꯖꯤꯛ ꯃꯈꯥ ꯇꯥꯕ ꯄꯥꯎ ꯄꯤꯖꯔꯤ꯫ ꯃꯦ 3, 2023ꯗꯒꯤ ꯍꯧꯔꯛꯐꯝ ꯃꯌꯦꯛ ꯁꯦꯡꯗꯕ ꯀꯨꯀꯤ-ꯖꯣꯅ ꯀꯣꯟꯁꯤꯟꯕ ꯆꯤꯡꯒꯤ ꯐꯨꯔꯨꯞ ꯃꯆꯥ ꯃꯆꯥꯁꯤꯡꯒꯤ ꯃꯈꯣꯏꯒꯤꯗꯃꯛ ꯃꯅꯤꯄꯨꯔꯗꯒꯤ ꯂꯦꯖꯤꯁꯂꯦꯆꯔꯒꯤ ꯄꯋꯥꯔ ꯌꯥꯎꯕ ꯌꯨꯅꯤꯌꯟ ꯇꯦꯔꯤꯇꯣꯔꯤ ꯁꯦꯄꯔꯦꯠ ꯑꯦꯗꯃꯤꯅꯤꯁꯇ꯭ꯔꯦꯁꯟ ꯄꯤꯒꯗꯕꯅꯤ ꯍꯥꯏꯗꯨꯅ ꯑꯇꯝꯅꯅ ꯃꯤꯇꯩꯗ ꯑꯣꯟꯁꯤꯟꯗꯨꯅ ꯇꯝꯊꯤꯔꯕ ꯂꯥꯟ ꯆꯠꯊꯕ ꯍꯧꯔꯛꯄꯗꯒꯤ ꯍꯧꯖꯤꯛ ꯐꯥꯎꯕꯗ ꯋꯥꯔꯣꯏꯁꯤꯟ ꯄꯨꯔꯛꯇꯕ ꯆꯍꯤ 3 ꯐꯥꯖꯤꯜꯂꯛꯀꯗꯧꯔꯕꯁꯤꯒꯤ ꯃꯅꯨꯡꯗ ꯃꯅꯤꯄꯨꯔꯒꯤ ꯑꯄꯨꯟꯕ MLA 60ꯒꯤ ꯃꯅꯨꯡꯗ ꯑꯅꯤ ꯂꯩꯈꯤꯗ꯭ꯔꯕꯁꯨ, ꯂꯩꯍꯧꯔꯤꯕ 58ꯒꯤ ꯃꯅꯨꯡꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒ ꯎꯅꯗꯨꯅ ꯋꯥꯔꯤ ꯁꯥꯟꯅꯕ ꯉꯝꯕ chief minister Y Khemchand, deputy chief ꯃꯤꯅꯤꯁꯇꯔꯁꯤꯡ ꯅꯦꯝꯆꯥ ꯀꯤꯞꯒꯦꯟ ꯑꯃꯁꯨꯡ ꯂꯣꯁꯤ ꯗꯤꯈꯣꯅ ꯑꯍꯥꯟꯕ ꯑꯣꯏꯔꯦ꯫ ꯃꯅꯤꯄꯨꯔꯒꯤ ꯂꯥꯜ ꯑꯁꯤ ꯃꯥꯔꯆ 2022ꯗꯒꯤ ꯂꯤꯡꯂꯛꯈꯤꯕ BJPꯅ ꯂꯨꯆꯤꯡꯕ ꯑꯅꯤꯁꯨꯕ ꯂꯩꯉꯥꯛꯀꯤ ꯃꯇꯝꯗ ꯍꯧꯔꯛꯈꯤꯕꯅꯤ꯫ ꯂꯩꯉꯥꯛ ꯑꯗꯨ ꯐꯦꯕ꯭ꯔꯨꯋꯥꯔꯤ 9, 2025ꯗ ꯔꯤꯖꯥꯏꯟ ꯇꯧꯍꯟꯗ꯭ꯔꯤꯉꯩ ꯐꯥꯎꯕꯒꯤ ꯃꯔꯛꯇ ꯂꯩꯔꯝꯈꯤꯕꯅꯤ꯫ ꯂꯩꯉꯥꯛ ꯑꯗꯨꯅ ꯂꯩꯔꯤꯉꯩꯗ ꯗꯤꯜꯂꯤꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯆꯤꯌꯥꯔ ꯂꯧꯗꯨꯅ ꯄꯥꯡꯊꯣꯛꯄ ꯃꯤꯐꯝꯗ ꯂꯩꯉꯥꯛ ꯑꯗꯨꯒꯤ ꯆꯤꯐ ꯃꯤꯅꯤꯁꯇꯔ ꯑꯣꯏꯔꯝꯕ ꯕꯤꯔꯦꯟ ꯁꯔꯨꯛ ꯌꯥꯈ꯭ꯔꯦ꯫ ꯃꯁꯤꯗ ꯅꯠꯇꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯄꯨꯡ ꯈꯔꯒꯤ ꯈꯣꯡꯆꯠ ꯑꯣꯏꯔꯕꯁꯨ ꯃꯅꯤꯄꯨꯔꯗ ꯂꯥꯛꯂꯝꯂꯦ꯫ ꯑꯗꯨꯕꯨ ꯂꯥꯜ ꯍꯧꯔꯛꯄꯗꯒꯤꯅ ꯉꯔꯥꯡ ꯐꯥꯎꯕꯗ ꯃꯅꯤꯄꯨꯔꯒꯤ MLA minister ꯑꯃꯠꯇꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒ ꯍꯛꯊꯦꯡꯅꯅ ꯎꯅꯗꯨꯅ ꯋꯥꯔꯣꯏꯁꯤꯟ ꯄꯨꯔꯛꯇ꯭ꯔꯤꯕ ꯂꯥꯜ ꯑꯁꯤꯒꯤ ꯌꯥꯎꯅ ꯑꯇꯩ ꯆꯥꯎꯈꯠ ꯊꯧꯔꯥꯡꯒꯤ ꯊꯕꯛ ꯊꯧꯔꯝꯁꯤꯡꯒꯤ ꯑꯣꯏꯔꯕꯁꯨ ꯍꯛꯊꯦꯡꯅꯅ ꯎꯅꯕ ꯋꯥꯔꯤ ꯁꯥꯟꯅꯔꯛꯈꯤꯗꯕꯅꯤ꯫ ꯑꯗꯨꯕꯨ ꯊꯥ ꯑꯁꯤꯒꯤ 4ꯒꯤ ꯅꯨꯡꯊꯤꯟꯗ Y ꯈꯦꯝꯆꯥꯟꯕꯨ ꯆꯤꯐ ꯃꯤꯅꯤꯁꯇꯔ ꯑꯣꯏꯅ ꯋꯥꯁꯛ ꯂꯧꯗꯨꯅ ꯑꯅꯧꯕ ꯂꯩꯉꯥꯛ ꯂꯤꯡꯂꯛꯂꯕ ꯃꯇꯨꯡꯗ ꯑꯍꯥꯟꯕ ꯑꯣꯏꯅ ꯆꯤꯐ ꯃꯤꯅꯤꯁꯇꯔꯅ ꯂꯨꯆꯤꯡꯕ ꯃꯤꯍꯨꯠ ꯑꯍꯨꯝꯅ ꯅ꯭ꯌꯨ ꯗꯦꯜꯂꯤꯗ ꯂꯩꯕ ꯁꯦꯕꯥ ꯇꯤꯔꯊꯗ ꯂꯩꯕ ꯄ꯭ꯔꯥꯏꯝ ꯃꯤꯅꯤꯁꯇꯔꯒꯤ ꯑꯣꯐꯤꯁꯇ ꯅꯔꯦꯟꯗ꯭ꯔ ꯃꯣꯗꯤꯒ ꯎꯅꯗꯨꯅ ꯋꯥꯔꯤ ꯁꯥꯈ꯭ꯔꯦ꯫ ꯄ꯭ꯔꯥꯏꯝ ꯃꯤꯅꯤꯁꯇꯔꯒ ꯎꯅꯗꯨꯅ, ꯉꯥꯛꯄꯤꯒꯅꯤ, ꯎꯅꯕꯗ ꯗꯤꯄꯨꯇꯤ ꯆꯤꯐ ꯃꯤꯅꯤꯁꯇꯔ ꯅꯦꯝꯆꯥ ꯀꯤꯞꯒꯦꯟ ꯑꯃꯁꯨꯡ ꯂꯣꯁꯤ ꯗꯤꯈꯣꯁꯨ ꯁꯔꯨꯛ ꯌꯥꯈꯤ꯫ ꯄ꯭ꯔꯥꯏꯝ ꯃꯤꯅꯤꯁꯇꯔꯒ ꯃꯅꯤꯄꯨꯔꯒꯤ ꯂꯨꯆꯤꯡꯕ ꯑꯍꯨꯝꯒ ꯎꯅꯗꯨꯅ ꯋꯥꯔꯤ ꯁꯥꯕꯒꯤ ꯃꯇꯥꯡꯗ ꯆꯤꯐ ꯃꯤꯅꯤꯁꯇꯔꯒꯤ ꯁꯦꯀ꯭ꯔꯦꯇꯔꯤꯌꯦꯠꯇꯒꯤ ꯊꯣꯔꯛꯄ ꯆꯦꯔꯣꯜ ꯑꯃꯗ ꯆꯤꯐ ꯃꯤꯅꯤꯁꯇꯔꯅ ꯃꯍꯥꯛꯅ ꯂꯨꯆꯤꯡꯂꯛꯂꯤꯕ ꯑꯅꯧꯕ ꯂꯩꯉꯥꯛꯅ ꯃꯅꯤꯄꯨꯔꯗ ꯏꯪ ꯇꯞꯄ ꯑꯃꯁꯨꯡ ꯅꯨꯡꯁꯤ ꯆꯥꯟꯅꯕ ꯄꯨꯔꯛꯅꯕꯒꯤꯗꯃꯛ ꯂꯧꯈꯠꯂꯛꯂꯤꯕ ꯊꯕꯛꯁꯤꯡ ꯄꯥꯎꯗꯝꯈꯤ꯫ ꯂꯣꯏꯅꯅ ꯆꯤꯡ ꯑꯃꯁꯨꯡ ꯇꯝꯗ ꯋꯤꯃꯦꯟ ꯏꯝꯄꯥꯋꯔꯃꯦꯟꯒꯤꯗꯃꯛ ꯑꯈꯟꯅꯕ ꯊꯕꯛꯁꯤꯡ ꯄꯥꯏꯈꯠꯄꯤꯅꯕ ꯄ꯭ꯔꯥꯏꯝ ꯃꯤꯅꯤꯁꯇꯔꯗ ꯍꯥꯏꯖꯈꯤ꯫ ꯂꯣꯏꯅꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯕꯨ ꯃꯅꯤꯄꯨꯔꯗ ꯂꯥꯛꯄꯤꯅꯕ ꯍꯥꯏꯖꯔꯝꯈꯤ ꯍꯥꯏꯔꯤ꯫ ꯑꯗꯨꯝ ꯑꯣꯏꯅꯃꯛ, ꯆꯤꯐ ꯃꯤꯅꯤꯁꯇꯔꯒꯤ ꯁꯦꯀ꯭ꯔꯦꯇꯔꯤꯌꯦꯠꯇꯒꯤ ꯊꯣꯔꯛꯄ ꯆꯦꯔꯣꯜ ꯑꯁꯤꯗ ꯉꯁꯤ ꯆꯤꯐ ꯃꯤꯅꯤꯁꯇꯔꯅ ꯂꯨꯆꯤꯡꯕ ꯃꯅꯤꯄꯨꯔꯒꯤ ꯃꯤꯍꯨꯠ ꯑꯍꯨꯝꯅ ꯄ꯭ꯔꯥꯏꯝ ꯃꯤꯅꯤꯁꯇꯔꯒ ꯍꯛꯊꯦꯡꯅꯅ ꯎꯅꯗꯨꯅ ꯋꯥꯔꯤ ꯁꯥꯟꯅꯕꯗ ꯂꯥꯟꯒꯤ ꯋꯥꯔꯣꯏꯁꯤꯟ ꯄꯨꯔꯛꯇ꯭ꯔꯤꯕ ꯃꯅꯤꯄꯨꯔꯒꯤ ꯃꯇꯥꯡꯗ ꯀꯔꯤ ꯀꯔꯝꯕ ꯋꯥꯐꯝꯁꯤꯡ ꯐꯣꯡꯗꯣꯔꯛꯈꯤꯕꯒꯦ ꯍꯥꯏꯕꯗꯨꯗꯤ ꯄꯜꯂꯛꯇ꯭ꯔꯦ꯫ ꯑꯃꯔꯣꯝꯗ, ꯆꯤꯐ ꯃꯤꯅꯤꯁꯇꯔꯒꯤ ꯁꯦꯀ꯭ꯔꯦꯇꯔꯤꯌꯦꯠꯇꯒꯤ ꯉꯁꯤ ꯊꯣꯔꯛꯄ ꯆꯦꯔꯣꯜ ꯑꯃꯗ ꯌꯨꯅꯤꯌꯟ ꯑꯦꯒ꯭ꯔꯤꯀꯜꯆꯔ ꯑꯃꯁꯨꯡ ꯔꯨꯔꯦꯜ ꯗꯤꯕꯂꯞꯃꯦꯟ ꯃꯤꯅꯤꯁꯇꯔ ꯁꯤꯕꯔꯥꯖ ꯁꯤꯡꯍ ꯆꯧꯍꯥꯟꯅ ꯄ꯭ꯔꯙꯥꯟ ꯃꯟꯇ꯭ꯔꯤ ꯑꯋꯥꯁ ꯌꯣꯖꯅꯥ ꯒ꯭ꯔꯥꯃꯤꯟ, PMAYGꯒꯤ ꯃꯈꯥꯗ ꯃꯅꯤꯄꯨꯔꯒꯤ IDPꯁꯤꯡꯕꯨ ꯃꯁꯥꯒꯤ ꯃꯌꯨꯝꯗ ꯍꯟꯖꯤꯜꯍꯟꯅꯕꯒꯤꯗꯃꯛ ꯑꯅꯧꯕ ꯌꯨꯝ 5,000 ꯁꯥꯕꯒꯤ ꯑꯌꯥꯕ ꯄꯤꯔꯛꯂꯦ ꯍꯥꯏꯔꯤ꯫ ꯃꯅꯤꯄꯨꯔꯒꯤ CM Y ꯈꯦꯝꯆꯥꯟꯒ ꯉꯔꯥꯡ ꯅꯨꯃꯤꯗꯥꯡ ꯋꯥꯏꯔꯝ ꯅ꯭ꯌꯨ ꯗꯤꯜꯂꯤꯗ ꯎꯅꯔꯕ ꯃꯇꯨꯡꯗ ꯌꯨꯅꯤꯌꯟ ꯃꯤꯅꯤꯁꯇꯔ ꯁꯤꯕꯔꯥꯖ ꯆꯧꯍꯥꯟꯅ ꯏꯔꯥꯡꯅ ꯁꯣꯛꯍꯜꯂꯕ IDPꯁꯤꯡꯒꯤ ꯑꯅꯧꯕ ꯌꯨꯝꯁꯤꯡ ꯁꯥꯅꯕ ꯑꯌꯥꯕ ꯄꯤꯔꯛꯈꯤꯕꯅꯤ꯫ ꯋꯥꯏ ꯈꯦꯝꯆꯥꯟꯒ ꯌꯨꯅꯤꯌꯟ ꯃꯤꯅꯤꯁꯇꯔꯒ ꯎꯅꯈꯤꯕ ꯑꯗꯨꯗ ꯗꯤꯄꯨꯇꯤ ꯆꯤꯐ ꯃꯤꯅꯤꯁꯇꯔ ꯅꯦꯝꯆꯥ ꯀꯤꯞꯒꯦꯟ ꯑꯃꯗꯤ ꯂꯣꯁꯤ ꯗꯤꯈꯣꯁꯨ ꯌꯥꯎꯈꯤ꯫ ꯌꯨꯅꯤꯌꯟ ꯃꯤꯅꯤꯁꯇꯔ ꯁꯤꯕꯔꯥꯖ ꯆꯧꯍꯥꯟꯅ ꯂꯨꯆꯤꯡꯕ ꯑꯍꯨꯝꯕꯨ ꯇꯔꯥꯝꯅ ꯑꯣꯛꯄꯒ ꯂꯣꯏꯅꯅ ꯃꯅꯤꯄꯨꯔꯗ ꯇꯪꯗꯨ ꯂꯩꯇꯥꯕ ꯄꯨꯔꯛꯅꯕꯒꯤꯗꯃꯛꯇ ꯑꯉꯝꯕ ꯃꯇꯦꯡ ꯄꯥꯡꯒꯅꯤ ꯍꯥꯏꯕꯒꯤ ꯊꯥꯖꯕꯁꯨ ꯄꯤꯔꯛꯈꯤ ꯍꯥꯏꯔꯤ꯫ ꯄꯟꯕ ꯌꯥꯕꯗꯤ, ꯊꯥ ꯑꯁꯤꯒꯤ ꯑꯉꯟꯕꯗ ꯃꯅꯤꯄꯨꯔ ꯂꯩꯉꯥꯛꯅ ꯄ꯭ꯔꯣꯄꯣꯖꯦꯜ ꯑꯃ ꯄꯤꯁꯤꯟꯗꯨꯅ ꯏꯔꯥꯡ ꯑꯁꯤꯅ ꯁꯣꯛꯍꯜꯂꯕ IDPꯁꯤꯡꯒꯤ ꯌꯨꯝ 5000 ꯁꯥꯅꯕ PMAY-Gꯒꯤ ꯃꯈꯥꯗ ꯁ꯭ꯄꯦꯁꯦꯜ ꯄ꯭ꯔꯣꯖꯦꯛ ꯄꯤꯕꯤꯅꯕ ꯍꯥꯏꯖꯈꯤꯕ ꯂꯩꯈ꯭ꯔꯦ꯫ ꯌꯨꯅꯤꯌꯟ ꯔꯨꯔꯦꯜ ꯗꯤꯕꯂꯞꯃꯦꯟ ꯃꯤꯅꯤꯁꯇ꯭ꯔꯤꯅꯁꯨ ꯁꯣꯛꯍꯜꯂꯕ ꯌꯨꯝꯊꯣꯡꯁꯤꯡꯒꯤ ꯑꯀꯨꯞꯄ ꯋꯥꯔꯣꯜꯁꯤꯡ ꯈꯣꯝꯒꯠꯅꯕ ꯑꯋꯥꯁ ꯄ꯭ꯂꯁ 2024 ꯍꯥꯎꯁꯍꯣꯜ ꯁꯔꯚꯦꯒꯤ ꯁ꯭ꯄꯦꯁꯦꯜ ꯋꯤꯟꯗꯣ ꯑꯃ ꯑꯌꯥꯕ ꯄꯤꯔꯛꯈꯤꯕ ꯂꯩꯈ꯭ꯔꯕꯅꯤ꯫ ꯃꯁꯤꯗ ꯅꯠꯇꯅ PMAY-Gꯒꯤ ꯁ꯭ꯄꯦꯁꯦꯜ ꯄ꯭ꯔꯣꯖꯦꯛꯀꯤ ꯃꯈꯥꯗ ꯑꯦꯂꯤꯖꯤꯕꯜ ꯑꯣꯏꯕ ꯏꯔꯥꯡꯅ ꯁꯣꯛꯍꯜꯂꯕ ꯕꯦꯅꯤꯐꯤꯁꯔꯤꯁꯤꯡꯒꯤ ꯔꯦꯖꯤꯁꯇ꯭ꯔꯦꯁꯟ ꯄ꯭ꯔꯣꯁꯦꯁ ꯃꯈꯥ ꯆꯠꯊꯅꯕ ꯁ꯭ꯇꯦꯠ ꯂꯩꯉꯥꯛꯇ ꯑꯌꯥꯕ ꯄꯤꯔꯦ ꯍꯥꯏꯔꯤ꯫ PMAY-Gꯒꯤ FFIꯒꯤ ꯄ꯭ꯔꯣꯕꯤꯖꯟꯁꯤꯡꯒꯤ ꯃꯇꯨꯡ ꯏꯟꯅ ꯌꯨꯝꯁꯤꯡ ꯑꯁꯤ ꯁꯥꯒꯗꯕꯅꯤ꯫ ꯁ꯭ꯄꯦꯁꯦꯜ ꯄ꯭ꯔꯣꯖꯦꯛ ꯑꯁꯤꯒꯤ ꯃꯈꯥꯗ PMAY-Gꯒꯤ ꯃꯈꯥꯗ ꯃꯃꯥꯡꯗ ꯇꯦꯡꯕꯥꯡ ꯄꯤꯈ꯭ꯔꯕ ꯑꯗꯨꯕꯨ ꯏꯔꯥꯡꯗ ꯌꯨꯝ ꯑꯀꯥꯏ ꯑꯇꯣꯏ ꯊꯣꯛꯈ꯭ꯔꯕ ꯑꯦꯂꯤꯖꯤꯕꯜ ꯑꯣꯏꯕ ꯕꯦꯅꯤꯐꯤꯁꯔꯤꯁꯤꯡꯒꯤ ꯌꯨꯝꯁꯨ ꯁꯦꯡꯁꯟ ꯇꯧꯕ ꯁ꯭ꯇꯦꯠ ꯂꯩꯉꯥꯛꯇ ꯑꯌꯥꯕ ꯄꯤꯔꯛꯂꯦ ꯍꯥꯏꯔꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ Manipur Building and Under Construction Workers Welfare Boardꯀꯤ recruitment ꯔꯨꯜꯁꯀꯤ record ꯐꯪꯗ꯭ꯔꯦ ꯍꯥꯏꯔꯛꯂꯦ꯫ ꯍꯨꯏꯌꯦꯟ ꯕ꯭ꯌꯨꯔꯣꯗꯒꯤ꯫ ꯃꯅꯤꯄꯨꯔ ꯂꯩꯉꯥꯛꯀꯤ Skills, Labour, Employment and Entrepreneurship, SLEE ꯂꯣꯏꯁꯪꯒꯤ ꯃꯈꯥꯗ ꯆꯠꯊꯔꯤꯕ Manipur Building and Under Construction Workers Welfare Board, MBOCWWBꯒꯤ ꯃꯇꯥꯡꯗ Right to Information Act 2005ꯒꯤ ꯃꯈꯥꯗ ꯍꯪꯈꯤꯕ ꯋꯥꯍꯪꯁꯤꯡꯒꯤ ꯄꯥꯎꯈꯨꯝ ꯃꯔꯤ ꯂꯩꯅꯕ ꯑꯊꯣꯔꯤꯇꯤꯅ ꯄꯤꯔꯛꯇꯕꯗꯒꯤ ꯋꯥꯍꯪꯁꯤꯡ ꯑꯁꯤꯕꯨ ꯍꯪꯕꯒ ꯂꯣꯏꯅꯅ ꯃꯔꯤ ꯂꯩꯅꯕ ꯗꯣꯀꯨꯃꯦꯟꯠꯁꯤꯡꯁꯨ ꯄꯤꯕꯤꯌꯨ ꯍꯥꯏꯖꯈꯤꯕ RTI ꯑꯦꯄ꯭ꯂꯤꯀꯥꯟꯠꯅ ꯃꯊꯪ ꯃꯊꯪ ꯋꯥꯀꯠꯂꯛꯄꯗꯒꯤ ꯃꯅꯤꯄꯨꯔ ꯏꯟꯐꯣꯔꯃꯦꯁꯟ ꯀꯃꯤꯁꯟ ꯌꯧꯔꯛꯂꯕ ꯋꯥꯍꯪ ꯑꯃꯒꯤ ꯄꯥꯎꯈꯨꯝꯗ ꯕꯣꯔꯗ ꯑꯁꯤꯒꯤ ꯔꯤꯀ꯭ꯔꯨꯠꯃꯦꯟꯠ ꯔꯨꯜꯁ, RRꯒ ꯃꯔꯤ ꯂꯩꯅꯕ ꯔꯦꯀꯣꯔꯗ ꯑꯃꯠꯇ ꯂꯩꯉꯥꯛꯀꯤ SLEE ꯂꯣꯏꯁꯪꯗ ꯊꯦꯡꯅꯗ꯭ꯔꯦ ꯍꯥꯏꯅ ꯄꯥꯎꯈꯨꯝ ꯄꯤꯔꯛꯂꯦ ꯍꯥꯏꯔꯤ꯫ ꯋꯥꯍꯪꯁꯤꯡ ꯑꯁꯤ ꯏꯔꯤꯜꯕꯨꯡ PSꯀꯤ ꯃꯅꯨꯡ ꯆꯟꯕ ꯀ꯭ꯌꯥꯝꯒꯩ ꯃꯃꯥꯡ ꯂꯩꯀꯥꯏꯗꯒꯤ ꯀꯣꯏꯖꯝ ꯇꯣꯝꯕ ꯀꯧꯕ ꯑꯦꯄ꯭ꯂꯤꯀꯥꯟ ꯑꯃꯅꯤ꯫ ꯑꯦꯄ꯭ꯔꯤꯜ 21, 2025ꯗ ꯕꯣꯔꯗ ꯑꯁꯤꯒꯤ ꯃꯔꯤ ꯂꯩꯅꯕ ꯑꯊꯣꯔꯤꯇꯤꯗ ꯍꯪꯈꯤꯕꯅꯤ꯫ ꯑꯗꯨꯕꯨ ꯕꯣꯔꯗ ꯑꯁꯤꯒꯤ ꯃꯔꯤ ꯂꯩꯅꯕ ꯑꯊꯣꯔꯤꯇꯤꯒꯤ ꯃꯥꯏꯀꯩꯗꯒꯤ ꯄꯥꯎꯈꯨꯝ ꯄꯤꯔꯛꯇꯕꯗꯒꯤ ꯑꯦꯄ꯭ꯂꯤꯀꯥꯟ ꯑꯁꯤꯅ ꯃꯊꯪ ꯃꯊꯪ ꯋꯥꯀꯠꯂꯛꯇꯨꯅ ꯃꯅꯤꯄꯨꯔ information commission appeal case number 92(0)ꯒꯤ 2025, K Tomba versus SPIO under secretary Shri under N under ꯑꯣꯏꯅ ꯂꯧꯈꯠꯇꯨꯅ ꯋꯥꯌꯦꯜ ꯆꯠꯊꯔꯛꯂꯤꯕꯅꯤ꯫ ꯒꯕꯔꯅꯔꯅ ꯂꯩꯈꯤꯗ꯭ꯔꯕ MLA ꯕꯥꯜꯇꯦꯒꯤ ꯍꯛꯆꯥꯡꯗ ꯏꯀꯥꯏ ꯈꯨꯝꯅꯈ꯭ꯔꯦ꯫ ꯒꯨꯔꯨꯒ꯭ꯔꯥꯝꯒꯤ ꯃꯦꯗꯥꯟꯇ ꯃꯦꯗꯤꯁꯤꯇꯤ ꯍꯣꯁꯄꯤꯇꯥꯜꯗ ꯂꯥꯏꯀꯠꯅꯕꯗ ꯀꯟꯕ ꯉꯝꯗꯅ ꯂꯩꯈꯤꯗ꯭ꯔꯕ 56 ꯊꯥꯡꯂꯣꯟ ꯑꯦꯁꯦꯝꯕ꯭ꯂꯤ ꯀꯟꯁꯇꯤꯇ꯭ꯋꯦꯟꯁꯤ STꯒꯤ BJPꯒꯤ MLA A ꯕꯨꯡꯖꯥꯊꯥꯡ ꯕꯥꯜꯇꯦꯒꯤ ꯍꯛꯆꯥꯡꯗ ꯒꯕꯔꯅꯔ AK ꯕꯂꯥꯅ ꯂꯩꯁꯨ ꯑꯃꯁꯨꯡ ꯁꯥꯜ ꯑꯃ ꯀꯠꯇꯨꯅ ꯏꯀꯥꯏ ꯈꯨꯝꯅꯈ꯭ꯔꯦ꯫ ꯉꯁꯤ ꯅꯨꯡꯊꯤꯜ ꯒꯕꯔꯅꯔꯅ ꯏꯝꯐꯥꯜ ꯊꯥꯗꯣꯛꯂꯒ ꯃꯊꯪ ꯊꯥꯒꯤ 3ꯗ ꯍꯜꯂꯛꯅꯕ ꯊꯧꯔꯥꯡ ꯇꯧꯈ꯭ꯔꯦ꯫ ꯃꯅꯤꯄꯨꯔꯒꯤ ꯑꯅꯧꯕ ꯂꯩꯉꯥꯛꯅ A King without crown, a minister without portfolioꯒꯤ ꯐꯤꯕꯝ ꯃꯈꯥ ꯇꯥꯅ ꯑꯣꯏꯈꯤꯒꯗꯧꯔꯤꯕ꯭ꯔꯥ? ꯍꯧꯖꯤꯛ ꯃꯈꯥ ꯇꯥꯕ ꯄꯥꯎ ꯄꯤꯖꯔꯤ꯫ ꯊꯥ ꯑꯁꯤꯒꯤ 20ꯒꯤ ꯅꯨꯡꯊꯤꯜ ꯄꯨꯡ 5 ꯔꯣꯝ ꯇꯥꯔꯛꯄꯗ ꯆꯤꯐ ꯃꯤꯅꯤꯁꯇꯔ Y ꯈꯦꯝꯆꯥꯟꯅ ꯂꯣꯛ ꯚꯕꯟꯗ ꯂꯥꯛꯇꯨꯅ ꯒꯕꯔꯅꯔ AK ꯕꯂꯥꯒ ꯎꯅꯔꯕ ꯃꯇꯨꯡ, ꯃꯊꯪꯒꯤ ꯅꯨꯃꯤꯠ ꯊꯥ ꯑꯁꯤꯒꯤ 21ꯗ ꯗꯤꯜꯂꯤꯒꯤꯗꯃꯛ ꯏꯝꯐꯥꯜ ꯊꯥꯗꯣꯛꯈ꯭ꯔꯕ ꯃꯇꯨꯡꯗ ꯌꯨꯅꯤꯌꯟ ꯃꯤꯅꯤꯁꯇꯔꯁꯤꯡ ꯑꯃꯤꯠ ꯁꯥꯍ, ꯅꯤꯔꯃꯂꯥ ꯁꯤꯇꯥꯔꯥꯃꯟ, ꯔꯥꯖꯅꯥꯊ ꯁꯤꯡ, ꯁꯤꯕꯔꯥꯖ ꯁꯤꯡꯍ ꯆꯧꯍꯥꯟ, ꯗꯣꯅꯔ ꯃꯤꯅꯤꯁꯇ꯭ꯔꯤ ꯖꯣꯇꯤꯔꯗꯤꯇ꯭ꯌ M Scindia ꯌꯥꯎꯅ ꯅꯤꯇꯤꯟ ꯒꯗꯀꯥꯔꯤꯒꯁꯨ ꯉꯁꯤ ꯎꯅꯈꯤꯕꯗ ꯅꯠꯇꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯁꯨ ꯎꯅꯈ꯭ꯔꯦ꯫ ꯄ꯭ꯔꯥꯏꯝ ꯃꯤꯅꯤꯁꯇꯔ ꯑꯃꯁꯨꯡ ꯍꯣꯝ ꯃꯤꯅꯤꯁꯇꯔ ꯌꯥꯎꯅ ꯌꯨꯅꯤꯌꯟ ꯂꯩꯉꯥꯛꯀꯤ ꯃꯔꯨꯑꯣꯏꯕ ꯃꯤꯅꯤꯁꯇꯔꯁꯤꯡꯒ ꯃꯊꯪ ꯃꯊꯪ ꯎꯅꯈꯤꯕꯗ ꯅꯠꯇꯅ ꯉꯔꯥꯡꯁꯨ BJPꯒꯤ ꯅꯦꯁꯅꯦꯜ ꯄ꯭ꯔꯁꯤꯗꯦꯟꯠ ꯅꯤꯇꯤꯟ ꯅꯕꯤꯟ ꯑꯃꯁꯨꯡ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟ BL ꯁꯟꯇꯣꯁꯀꯁꯨ ꯎꯅꯈ꯭ꯔꯕꯅꯤꯅ ꯍꯌꯦꯡꯃꯛ ꯏꯝꯐꯥꯜꯗ ꯍꯜꯂꯛꯂꯕ ꯌꯥꯏ ꯍꯥꯏꯅ ꯄꯥꯅꯔꯤ꯫ ꯑꯗꯨꯝ ꯑꯣꯏꯅꯃꯛ, ꯆꯤꯐ ꯃꯤꯅꯤꯁꯇꯔ ꯍꯜꯂꯛꯂꯕ ꯃꯇꯨꯡꯗ ꯃꯍꯥꯛꯀꯤ ꯑꯅꯧꯕ ꯂꯩꯉꯥꯛꯀꯤ ꯑꯋꯥꯠꯄ ꯃꯤꯅꯤꯁꯇꯔꯁꯤꯡ ꯍꯥꯞꯆꯤꯟꯕꯒ ꯂꯣꯏꯅꯅ ꯃꯤꯅꯤꯁꯇꯔꯁꯤꯡꯅ ꯄꯥꯏꯒꯗꯕ ꯄꯣꯔꯠꯐꯣꯂꯤꯑꯣꯁꯤꯡ ꯌꯦꯟꯊꯣꯛꯄꯒꯤ ꯊꯕꯛ ꯃꯍꯥꯛ ꯊꯨꯡꯂꯕꯒ ꯄꯟꯊꯗꯅ ꯄꯥꯡꯊꯣꯛꯂꯕ ꯌꯥꯏ ꯍꯥꯏꯅ ꯄꯥꯅꯔꯕꯁꯨ, ꯒꯚꯔꯅꯔ ꯑꯦ.ꯀꯦ. ꯕꯥꯂꯥꯗꯤ ꯍꯌꯦꯡ ꯅꯨꯡꯊꯤꯜ ꯄꯨꯡ 1:30 ꯇꯥꯔꯛꯄꯗꯒꯤ ꯗꯤꯜꯂꯤꯒꯤꯗꯃꯛ ꯏꯝꯐꯥꯜ ꯊꯥꯗꯣꯛꯅꯕ ꯊꯧꯔꯥꯡ ꯄꯨꯝꯅꯃꯛ ꯂꯣꯏꯁꯤꯟꯈ꯭ꯔꯦ꯫ ꯃꯍꯥꯛꯀꯤ ꯈꯣꯡꯆꯠ ꯑꯁꯤꯒꯤ ꯐ꯭ꯂꯥꯏꯠ ꯇꯤꯀꯦꯠꯅꯆꯤꯡꯕ ꯀꯟꯐꯥꯔꯝ ꯇꯧꯈ꯭ꯔꯦ꯫ ꯂꯣꯏꯅꯅ ꯍꯌꯦꯡ ꯗꯤꯜꯂꯤꯗ ꯆꯠꯇꯨꯅ ꯃꯐꯝ ꯑꯗꯨꯗ ꯒꯚꯔꯅꯔ ꯅꯨꯃꯤꯠ ꯈꯔꯅꯤ ꯂꯩꯔꯕ ꯃꯇꯨꯡꯗ ꯃꯊꯪ ꯊꯥꯒꯤ 2ꯗꯒꯤ ꯍꯧꯒꯗꯧꯔꯤꯕ ꯅꯥꯒꯥꯂꯦꯟ ꯂꯦꯖꯤꯁꯂꯦꯇꯤꯚ ꯑꯦꯁꯦꯝꯕ꯭ꯂꯤꯒꯤ ꯃꯤꯐꯝꯁꯨ ꯃꯍꯥꯛꯅ ꯁ꯭ꯇꯦꯠ ꯑꯗꯨꯒꯤ ꯒꯚꯔꯅꯔ ꯑꯣꯏꯔꯕꯅꯤꯅ ꯃꯤꯐꯝ ꯍꯧꯗꯣꯛꯄ ꯅꯨꯃꯤꯠꯇ ꯑꯦꯗ꯭ꯔꯦꯁ ꯄꯤꯔꯝꯂꯕ ꯃꯇꯨꯡ ꯊꯪꯅꯕ ꯅꯨꯃꯤꯠ ꯃꯥꯔꯆ 3ꯗ ꯏꯝꯐꯥꯜꯗ ꯍꯜꯂꯛꯄꯒꯤ ꯄ꯭ꯔꯣꯒ꯭ꯔꯥꯝꯁꯤꯡ ꯂꯩꯔꯦ ꯍꯥꯏꯔꯤ꯫ ꯃꯔꯝ ꯑꯁꯤꯅ ꯆꯤꯐ ꯃꯤꯅꯤꯁꯇꯔ ꯋꯥꯏ ꯈꯦꯝꯆꯥꯟꯅ ꯍꯌꯦꯡꯃꯛ ꯍꯜꯂꯛꯂꯕꯁꯨ ꯍꯌꯦꯡ ꯅꯨꯡꯊꯤꯜ ꯄꯨꯡ 1:30ꯗꯒꯤ ꯒꯚꯔꯅꯔꯗꯤ ꯗꯤꯜꯂꯤꯒꯤꯗꯃꯛ ꯏꯝꯐꯥꯜ ꯊꯥꯗꯣꯛꯈ꯭ꯔꯕ ꯃꯇꯨꯡꯗ ꯅꯥꯒꯥꯂꯦꯟꯒꯤ ꯑꯦꯁꯦꯝꯕ꯭ꯂꯤ ꯃꯤꯐꯝ ꯍꯧꯗꯣꯛꯂꯝꯂꯒ ꯃꯊꯪ ꯊꯥꯒꯤ 3ꯗ ꯍꯜꯂꯛꯅꯕꯒꯤ ꯊꯧꯔꯥꯡ ꯇꯧꯔꯤꯕꯅꯤꯅ ꯅꯨꯃꯤꯠ ꯑꯁꯤ ꯐꯥꯎꯕꯒꯤ ꯃꯅꯨꯡꯗꯗꯤ ꯑꯋꯥꯠꯄ ꯃꯤꯅꯤꯁꯇꯔꯁꯤꯡ ꯍꯥꯞꯆꯤꯟꯅꯕꯒꯤꯗꯃꯛ ꯋꯥꯁꯛ ꯂꯧꯕꯒꯤ ꯊꯧꯔꯝ ꯄꯥꯡꯊꯣꯛꯂꯣꯏꯗ꯭ꯔꯥ ꯍꯥꯏꯕꯒꯤ ꯋꯥꯐꯝ ꯊꯣꯔꯛꯂꯤ꯫ ꯆꯤꯐ ꯃꯤꯅꯤꯁꯇꯔꯅ ꯅꯤꯇꯤꯟ ꯒꯗꯀꯥꯔꯤ ꯎꯅꯗꯨꯅ ꯃꯅꯤꯄꯨꯔꯒꯤ ꯂꯝꯕꯤ ꯁꯦꯝꯕꯒꯤ ꯄ꯭ꯔꯣꯖꯦꯛꯁꯤꯡꯒꯤ ꯐꯤꯕꯝꯁꯤꯡ ꯄꯥꯎꯗꯝꯈ꯭ꯔꯦ꯫ ꯆꯤꯐ ꯃꯤꯅꯤꯁꯇꯔ ꯋꯥꯏ ꯈꯦꯝꯆꯥꯟꯅ ꯊꯥ ꯑꯁꯤꯒꯤ 21ꯗ ꯗꯤꯜꯂꯤꯒꯤꯗꯃꯛ ꯏꯝꯐꯥꯜ ꯊꯥꯗꯣꯛꯈ꯭ꯔꯕ ꯃꯇꯨꯡ ꯍꯣꯝ ꯃꯤꯅꯤꯁꯇꯔ ꯑꯃꯤꯠ ꯁꯥꯍꯗꯒꯤ ꯍꯧꯔꯒ ꯌꯨꯅꯤꯌꯟ ꯂꯩꯉꯥꯛꯀꯤ ꯃꯔꯨꯑꯣꯏꯕ ꯃꯤꯅꯤꯁꯇꯔꯁꯤꯡꯒ ꯉꯁꯤ ꯐꯥꯎꯕꯗ ꯃꯊꯪ ꯃꯊꯪ ꯎꯅꯔꯛꯄꯒꯤ ꯃꯈꯥ ꯇꯥꯔꯛꯄꯗ ꯌꯨꯅꯤꯌꯟ ꯔꯣꯗ ꯇ꯭ꯔꯥꯟꯁꯄꯣꯔꯠ ꯑꯃꯁꯨꯡ ꯍꯥꯏꯋꯦꯁꯀꯤ ꯃꯤꯅꯤꯁꯇꯔ ꯅꯤꯇꯤꯟ ꯒꯗꯀꯥꯔꯤꯒꯁꯨ ꯌꯨꯅꯤꯌꯟ ꯃꯤꯅꯤꯁꯇꯔ ꯑꯁꯤꯒꯤ ꯅ꯭ꯌꯨ ꯗꯤꯜꯂꯤꯗ ꯂꯩꯕ ꯑꯣꯐꯤꯁꯇ ꯉꯁꯤ ꯎꯅꯈ꯭ꯔꯦ ꯍꯥꯏꯔꯤ꯫ ꯆꯤꯐ ꯃꯤꯅꯤꯁꯇꯔꯒꯤ ꯁꯦꯀ꯭ꯔꯦꯇꯦꯔꯤꯌꯦꯠꯇꯒꯤ ꯉꯁꯤ ꯅꯨꯃꯤꯗꯥꯡ ꯊꯣꯔꯛꯄ ꯆꯦꯔꯣꯜ ꯑꯃꯗ ꯆꯤꯐ ꯃꯤꯅꯤꯁꯇꯔꯅ ꯌꯨꯅꯤꯌꯟ ꯃꯤꯅꯤꯁꯇꯔ ꯑꯁꯤꯒ ꯎꯅꯕꯗ ꯃꯍꯥꯛꯀꯤ ꯗꯤꯄꯨꯇꯤ ꯆꯤꯐ ꯃꯤꯅꯤꯁꯇꯔꯁꯤꯡ ꯅꯦꯝꯆꯥ ꯀꯤꯞꯒꯦꯟ ꯑꯃꯁꯨꯡ ꯂꯣꯁꯤ ꯗꯤꯈꯣꯁꯨ ꯂꯣꯏꯅꯈꯤ꯫ ꯆꯤꯐ ꯃꯤꯅꯤꯁꯇꯔꯅ ꯃꯅꯤꯄꯨꯔꯗ ꯄꯥꯏꯈꯠꯄ ꯇꯣꯉꯥꯟ ꯇꯣꯉꯥꯟꯕ ꯂꯝꯕꯤ ꯁꯦꯝꯕꯒꯤ ꯄ꯭ꯔꯣꯖꯦꯛꯁꯤꯡꯒꯤ ꯑꯣꯏꯔꯤꯕ ꯐꯤꯕꯝꯁꯤꯡ ꯌꯨꯅꯤꯌꯟ ꯃꯤꯅꯤꯁꯇꯔꯗ ꯄꯥꯎꯗꯝꯈꯤ꯫ ꯑꯗꯨꯒ ꯃꯅꯤꯄꯨꯔꯗ ꯍꯥꯏꯋꯦꯒꯤ ꯊꯥꯛꯇ ꯑꯣꯟꯈꯠꯄꯤꯅꯕ ꯁ꯭ꯇꯦꯠ ꯂꯩꯉꯥꯛꯀꯤ ꯃꯥꯏꯀꯩꯗꯒꯤ ꯇꯧꯕ ꯄ꯭ꯔꯣꯄꯣꯖꯦꯜꯁꯤꯡ ꯑꯈꯟꯅꯕ ꯃꯤꯠꯌꯦꯡ ꯆꯪꯕꯤꯕꯒ ꯂꯣꯏꯅꯅ ꯁ꯭ꯇꯦꯠ ꯑꯁꯤꯗ ꯂꯩꯔꯤꯕ ꯅꯦꯁꯅꯦꯜ ꯍꯥꯏꯋꯦꯁꯤꯡꯒꯤ ꯐꯤꯕꯝ ꯍꯦꯟꯅ ꯐꯒꯠꯍꯟꯅꯕ ꯍꯥꯏꯖꯈꯤ ꯍꯥꯏꯔꯤ꯫ ꯆꯤꯐ ꯃꯤꯅꯤꯁꯇꯔꯒꯤ ꯋꯥꯐꯝ ꯇꯥꯔꯕ ꯃꯇꯨꯡꯗ ꯌꯨꯅꯤꯌꯟ ꯃꯤꯅꯤꯁꯇꯔ ꯅꯤꯇꯤꯟ ꯒꯗꯀꯥꯔꯤꯅꯁꯨ ꯃꯍꯥꯛꯀꯤ ꯃꯤꯅꯤꯁꯇ꯭ꯔꯤꯒꯤ ꯃꯥꯏꯀꯩꯗꯒꯤ ꯃꯅꯤꯄꯨꯔꯒꯤꯗꯃꯛ ꯄꯥꯡꯕ ꯌꯥꯕ ꯃꯇꯦꯡ ꯄꯨꯝꯅꯃꯛ ꯄꯥꯡꯒꯅꯤ ꯍꯥꯏꯕꯒꯤ ꯊꯥꯖꯕ ꯄꯤꯔꯛꯈꯤꯕꯒ ꯂꯣꯏꯅꯅ ꯁ꯭ꯇꯦꯠ ꯂꯩꯉꯥꯛꯀꯤ ꯃꯥꯏꯀꯩꯗꯒꯤ ꯂꯝꯕꯤ ꯈꯔꯁꯨ ꯅꯦꯁꯅꯦꯜ ꯍꯥꯏꯋꯦꯒꯤ ꯊꯥꯛꯇ ꯑꯣꯟꯈꯠꯄꯤꯅꯕ ꯄꯤꯔꯛꯄ ꯄ꯭ꯔꯣꯄꯣꯖꯦꯜꯁꯤꯡ ꯑꯗꯨꯁꯨ ꯁꯣꯏꯗꯅ ꯈꯟꯅꯔꯒꯅꯤ ꯍꯥꯏꯕꯒꯤ ꯊꯥꯖꯕ ꯄꯤꯔꯛꯈ꯭ꯔꯦ ꯍꯥꯏꯔꯤ꯫ ꯂꯤꯇꯥꯟꯗ ꯀꯔꯐ꯭ꯌꯨꯒꯤ ꯐꯤꯕꯝ, ꯈꯣꯡꯅ ꯆꯠꯄ ꯊꯤꯡꯂꯤ, ꯒꯥꯔꯤ ꯇꯣꯡꯂꯒ ꯆꯠꯄꯗꯤ ꯊꯤꯡꯗꯦ꯫ ꯂꯤꯇꯥꯟꯗ ꯀꯨꯀꯤ ꯑꯃꯁꯨꯡ ꯇꯥꯡꯈꯨꯜ ꯐꯨꯔꯨꯞ ꯑꯅꯤꯒꯤ ꯃꯔꯛꯇ ꯊꯣꯛꯍꯟꯅꯤꯡꯗꯕ ꯊꯧꯗꯣꯛꯁꯤꯡ ꯊꯣꯔꯛꯄꯒ ꯂꯣꯏꯅꯅ ꯌꯨꯝ ꯀꯩ ꯀꯌꯥ ꯃꯩ ꯊꯥꯗꯣꯛꯅꯔꯛꯄꯗꯒꯤ ꯂꯩꯉꯥꯛꯅ ꯏꯔꯥꯡ ꯂꯥꯛꯁꯤꯟꯅꯕꯒꯤꯗꯃꯛ ꯎꯈ꯭ꯔꯨꯜꯒꯤ ꯗꯤꯁꯇ꯭ꯔꯤꯛ ꯃꯦꯖꯤꯁꯇ꯭ꯔꯦꯠꯅ ꯊꯥ ꯑꯁꯤꯒꯤ 8ꯗꯒꯤ ꯅꯨꯃꯤꯗꯥꯡ ꯄꯨꯡ 7 ꯇꯥꯔꯛꯄꯗꯒꯤ ꯍꯧꯅ ꯀꯔꯐ꯭ꯌꯨꯒꯤ ꯑꯊꯤꯡꯕ ꯊꯝꯂꯕꯁꯨ, ꯑꯊꯤꯡꯕ ꯑꯁꯤꯅ ꯀꯣꯟꯁꯤꯜꯂꯛꯂꯤꯕ ꯃꯐꯝꯁꯤꯡꯗ ꯐꯨꯔꯨꯞ ꯑꯃꯠꯇꯒꯤ ꯃꯤꯑꯣꯏꯁꯤꯡ ꯈꯣꯡꯅ ꯆꯠꯊꯣꯛ ꯆꯠꯁꯤꯟ ꯇꯧꯕꯗ ꯑꯊꯤꯡꯕ ꯊꯝꯂꯤ, ꯑꯗꯨꯕꯨ ꯃꯈꯜ ꯈꯔꯒꯤ ꯒꯥꯔꯤꯁꯤꯡꯗꯤ ꯆꯠꯊꯣꯛ ꯆꯠꯁꯤꯟ ꯇꯧꯕꯗ ꯑꯌꯥꯕ ꯄꯤꯔꯤ꯫ ꯂꯤꯇꯥꯟ ꯄꯨꯂꯤꯁꯇꯒꯤ ꯐꯪꯕ ꯄꯥꯎꯒꯤ ꯃꯇꯨꯡ ꯏꯟꯅ, ꯉꯔꯥꯡ ꯅꯨꯃꯤꯠ ꯌꯨꯡꯕ ꯃꯇꯨꯡ ꯄꯨꯡꯈꯥꯏꯔꯣꯝ ꯆꯠꯂꯛꯄꯗ ꯁꯅꯥ ꯀꯩꯊꯦꯜꯒꯤ ꯂꯨꯡꯇꯔ ꯍꯤꯜ ꯔꯦꯟꯖꯕꯨ ꯑꯉꯧꯕ ꯃꯆꯨꯒꯤ ꯕꯣꯂꯦꯔꯣꯗ ꯂꯥꯛꯄ ꯀꯨꯀꯤ ꯃꯤꯂꯤꯇꯦꯟꯠꯁꯤꯡꯅꯤ ꯆꯤꯡꯅꯕꯁꯤꯡꯅ ꯅꯣꯡꯃꯩ ꯊꯥꯔꯛꯈꯤꯕꯗꯨ ꯉꯁꯤ ꯂꯤꯇꯥꯟ PSꯀꯤ OCꯅ ꯂꯨꯆꯤꯡꯕ ꯇꯤꯝꯅ ꯁꯦꯟꯇ꯭ꯔꯦꯜ ꯐꯣꯔꯁ ꯑꯃꯗꯤ ꯈꯨꯟꯖꯥꯁꯤꯡꯒ ꯂꯣꯏꯅꯅ ꯆꯪꯁꯤꯟꯗꯨꯅ ꯃꯨꯊꯠꯇꯨꯅ ꯀꯟꯕ ꯉꯝꯂꯦ ꯍꯥꯏꯔꯤ꯫ ꯑꯗꯨꯒ ꯀꯨꯀꯤ ꯃꯤꯂꯤꯇꯦꯟꯠꯅꯤ ꯆꯤꯡꯅꯕꯁꯤꯡꯅ ꯐꯥꯔꯒ ꯄꯨꯈꯤꯕ ꯇꯥꯡꯈꯨꯜ ꯈꯨꯟꯖꯥ ꯑꯃꯁꯨ ꯇꯦꯛꯇ ꯀꯥꯏꯗꯅ ꯊꯥꯗꯣꯔꯛꯂꯦ ꯍꯥꯏꯔꯤ꯫ ꯑꯗꯨꯝ ꯑꯣꯏꯅꯃꯛ, ꯊꯣꯛꯍꯟꯅꯤꯡꯗꯕ ꯊꯧꯗꯣꯛ ꯊꯣꯛꯇꯅꯕꯒꯤꯗꯃꯛ ꯀꯔꯐ꯭ꯌꯨꯒꯤ ꯑꯊꯤꯡꯕꯅ ꯀꯣꯟꯁꯤꯜꯂꯤꯕ ꯃꯐꯝꯁꯤꯡꯗ ꯉꯁꯤ ꯅꯨꯃꯤꯗꯥꯡ ꯐꯥꯎꯕꯗ ꯃꯤꯑꯣꯏ ꯑꯃꯠꯇ ꯈꯣꯡꯅ ꯆꯠꯊꯣꯛ ꯆꯠꯁꯤꯟ ꯇꯧꯕꯗ ꯑꯌꯥꯕ ꯄꯤꯗ꯭ꯔꯤ꯫ ꯑꯗꯨꯕꯨ ꯆꯀꯥ ꯃꯔꯤ ꯄꯥꯟꯕ ꯌꯥꯎꯅ ꯆꯀꯥ 10 ꯑꯃꯁꯨꯡ 12 ꯄꯥꯟꯕ ꯒꯥꯔꯤꯁꯤꯡꯗꯤ ꯀꯔꯐ꯭ꯌꯨꯒꯤ ꯑꯊꯤꯡꯕ ꯂꯧꯊꯣꯛꯇ꯭ꯔꯕꯁꯨ ꯆꯠꯊꯣꯛ ꯆꯠꯁꯤꯟ ꯇꯧꯍꯜꯂꯤ꯫ ꯀꯔꯤꯒꯨꯝꯕ ꯆꯀꯥ ꯑꯅꯤ ꯄꯥꯟꯕꯗ ꯂꯥꯛꯄ ꯃꯤꯑꯣꯏꯁꯤꯡ ꯌꯥꯎꯔꯕꯗꯤ ꯁꯦꯟꯇ꯭ꯔꯦꯜ ꯐꯣꯔꯁꯁꯤꯡꯅ ꯈꯥꯝꯂꯒ ꯅꯤꯡꯊꯤꯖꯅ ꯆꯦꯛ ꯇꯧꯔꯒ ꯊꯥꯗꯣꯛꯏ ꯍꯥꯏꯔꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯀꯨꯝꯕꯤ ꯀꯣꯂꯦꯖꯗ ꯑꯦꯁꯤꯁꯇꯦꯟꯠ ꯄ꯭ꯔꯣꯐꯦꯁꯔ 26 ꯅꯍꯥꯔꯣꯟꯗ ꯍꯥꯞꯆꯤꯜꯂꯝꯂꯦ, ꯑꯦꯝꯁꯨ꯫ ꯑꯣꯜ ꯃꯅꯤꯄꯨꯔꯤ ꯁ꯭ꯇꯨꯗꯦꯟꯠꯁ ꯌꯨꯅꯤꯌꯟꯒꯤ ꯁꯦꯀ꯭ꯔꯦꯇꯔꯤ ꯖꯦꯅꯔꯦꯜ ꯁꯂꯥꯝ ꯆꯪꯈꯣꯟꯕꯅ ꯄꯥꯡꯊꯣꯛꯄ ꯄꯥꯎꯒꯤ ꯃꯤꯐꯝ ꯑꯃꯗ ꯀꯨꯝꯕꯤ ꯀꯣꯂꯦꯖꯗ ꯑꯦꯁꯤꯁꯇꯦꯟꯠ ꯄ꯭ꯔꯣꯐꯦꯁꯔ 26 ꯅꯍꯥꯔꯣꯟꯗ ꯍꯥꯞꯆꯤꯜꯂꯝꯕ ꯊꯦꯡꯅꯔꯦ ꯍꯥꯏꯅ ꯄꯥꯎꯃꯤꯁꯤꯡꯗ ꯐꯣꯡꯗꯣꯛꯈ꯭ꯔꯦ꯫ ꯃꯍꯥꯛꯅ ꯍꯥꯏ, ꯑꯦꯝꯁꯨꯅ ꯀ꯭ꯋꯥꯂꯤꯇꯤ ꯑꯦꯖꯨꯀꯦꯁꯟ ꯄꯨꯔꯛꯅꯕꯒꯤꯗꯃꯛ ꯆꯪꯁꯤꯜꯂꯛꯂꯤꯕ ꯀꯦꯝꯄꯦꯟ ꯐꯣꯔ ꯇꯣꯇꯦꯜ ꯑꯦꯖꯨꯀꯦꯁꯟꯒꯤ ꯃꯈꯥꯗ ꯃꯍꯩꯁꯪꯁꯤꯡꯗ ꯆꯠꯊꯔꯤꯕ ꯑꯔꯥꯟ ꯑꯍꯨꯏꯁꯤꯡ ꯌꯦꯡꯁꯤꯟꯕꯒꯤ ꯃꯅꯨꯡ ꯆꯟꯅ ꯒꯚꯔꯟꯃꯦꯟꯠ ꯑꯦꯗꯦꯗ ꯑꯣꯏꯔꯤꯕ ꯀꯨꯝꯕꯤ ꯀꯣꯂꯦꯖꯗ ꯃꯃꯥꯡꯒꯤ ꯀꯨꯝꯖꯥ 2025ꯗ ꯑꯦꯁꯤꯁꯇꯦꯟꯠ ꯄ꯭ꯔꯣꯐꯦꯁꯔ 26 ꯅꯍꯥꯔꯣꯟꯗ ꯍꯥꯞꯆꯤꯜꯂꯝꯕ ꯊꯦꯡꯅꯔꯦ ꯍꯥꯏꯅ ꯐꯣꯡꯗꯣꯛꯈ꯭ꯔꯦ꯫ ꯌꯥꯎꯁꯪ ꯅꯨꯃꯤꯠ 5ꯅꯤꯗꯒꯤ ꯍꯦꯟꯅ ꯊꯥꯕꯜ ꯆꯣꯡꯕ ꯌꯥꯔꯣꯏ, KCP PWG꯫ ꯃꯊꯪ ꯊꯥꯒꯤ 3ꯗꯒꯤ ꯍꯧꯒꯗꯧꯔꯤꯕ ꯆꯠꯂꯤꯕ ꯆꯍꯤꯁꯤꯒꯤ ꯌꯥꯎꯁꯪ ꯀꯨꯝꯍꯩꯒꯤ ꯃꯥꯡꯑꯣꯏꯅꯅ ꯀꯪꯂꯩꯄꯥꯛ ꯀꯝꯃꯨꯅꯤꯁ꯭ꯠ ꯄꯥꯔꯇꯤ PWG MC ꯌꯨꯅꯤꯐꯤꯀꯦꯁꯟꯒꯤ PRO ꯆꯤꯡꯈꯩꯉꯥꯟꯕꯒꯤ ꯆꯦꯔꯣꯜ ꯑꯃꯗ ꯌꯥꯎꯁꯪ ꯅꯨꯃꯤꯠ 5ꯅꯤꯗꯒꯤ ꯍꯦꯟꯅ ꯊꯥꯕꯜ ꯆꯣꯡꯕ ꯌꯥꯔꯣꯏ ꯍꯥꯏꯔꯤ꯫ ꯃꯅꯤꯄꯨꯔꯒꯤ ꯄꯥꯎꯃꯤꯁꯤꯡꯅ ꯀꯦꯔꯂꯥꯒꯤ ꯀꯣꯇꯥꯌꯝꯗ ꯂꯩꯕ National Institute for Rubber Training ꯌꯦꯡꯁꯤꯟꯈ꯭ꯔꯦ꯫ PIB ꯏꯝꯐꯥꯜꯅ ꯁꯤꯟꯗꯨꯅ ꯄꯥꯡꯊꯣꯛꯄ ꯄ꯭ꯔꯦꯁ ꯇꯨꯔꯒꯤ ꯃꯅꯨꯡ ꯆꯟꯅ ꯉꯁꯤ ꯅꯤꯅꯤ ꯆꯟꯕ ꯅꯨꯃꯤꯠꯇ ꯇꯨꯔ ꯑꯁꯤꯗ ꯁꯔꯨꯛ ꯌꯥꯔꯤꯕ ꯃꯅꯤꯄꯨꯔꯒꯤ ꯄꯥꯎꯃꯤꯁꯤꯡꯅ ꯀꯦꯔꯂꯥꯒꯤ ꯀꯣꯇꯥꯌꯝꯗ ꯂꯩꯕ National Institute for Rubber Trainingꯗ ꯍꯛꯊꯦꯡꯅꯅ ꯆꯠꯇꯨꯅ ꯌꯦꯡꯁꯤꯟꯈ꯭ꯔꯦ ꯍꯥꯏꯔꯤ꯫ RPFꯀꯤ ꯂꯥꯟꯖꯪꯕ ꯃꯈꯥ ꯇꯥꯅ ꯁꯧꯒꯠꯄꯤꯌꯨ, MM ꯉꯧꯕ꯫ ꯏꯟꯗꯤꯄꯦꯟꯗꯦꯟꯁ ꯗꯤꯃꯥꯟ ꯗꯦꯒ ꯃꯔꯤ ꯂꯩꯅꯅ ꯔꯤꯚꯣꯂꯨꯁꯅꯔꯤ ꯄꯤꯄꯜꯁ ꯐ꯭ꯔꯟꯠ, RPFꯀꯤ 47ꯁꯨꯕ ꯃꯄꯣꯛ ꯀꯨꯝꯑꯣꯟ ꯅꯨꯃꯤꯠꯇ ꯄ꯭ꯔꯁꯤꯗꯦꯟꯠ MM ꯉꯧꯕꯅ ꯃꯅꯤꯄꯨꯔꯒꯤ ꯃꯤꯌꯥꯝꯗ ꯌꯥꯏꯐ ꯄꯥꯎꯖꯦꯜ ꯄꯤꯔꯛꯂꯤ꯫ ꯃꯍꯩꯔꯣꯏ 141ꯒꯤ ꯄꯨꯟꯁꯤ ꯃꯥꯡꯗꯨꯅ ꯂꯩꯔꯦ, ꯃꯔꯤ ꯂꯩꯅꯕꯁꯤꯡꯅ ꯃꯤꯠꯌꯦꯡ ꯆꯪꯕꯤꯗꯨꯅ ꯂꯥꯏꯔꯤꯛ ꯇꯝꯕ ꯐꯪꯍꯟꯕꯤꯌꯨ, ꯁꯃꯤꯝ꯫ ꯈꯨꯔꯥꯏ ꯍꯩꯀ꯭ꯔꯨ ꯃꯈꯣꯡ ꯖꯨꯅꯤꯌꯔ ꯍꯥꯏ ꯁ꯭ꯀꯨꯜ ꯑꯁꯤꯒꯤ ꯅꯧꯅ ꯅꯨꯄꯤ ꯃꯆꯥꯁꯤꯡꯒꯤ ꯇꯣꯏꯂꯦꯠ ꯁꯥꯅꯅꯕ ꯌꯦꯡꯁꯤꯟꯕ ꯆꯪꯂꯨꯕꯗ ꯂꯩꯀꯥꯏꯒꯤ ꯀ꯭ꯂꯕ ꯑꯃꯗꯤ ꯃꯩꯔꯥ ꯄꯥꯏꯕꯤꯁꯤꯡꯅ ꯑꯊꯤꯡꯕ ꯊꯝꯗꯨꯅ ꯑꯀꯤ ꯑꯈꯪ ꯀꯌꯥ ꯄꯤꯗꯨꯅ ꯁ꯭ꯀꯨꯜꯗ ꯆꯪꯍꯜꯂꯛꯇ꯭ꯔꯦ꯫ ꯁ꯭ꯀꯨꯜꯁꯤꯗ ꯆꯌꯦꯠꯅꯕ, ꯉꯥꯛꯄꯤꯒꯅꯤ, ꯁ꯭ꯀꯨꯜꯁꯤꯗ ꯆꯌꯦꯠꯅꯕ ꯀꯌꯥ ꯂꯩꯕꯅ ꯃꯁꯤꯗ ꯇꯝꯂꯤꯕ ꯃꯨꯁꯂꯤꯝ ꯃꯍꯩꯔꯣꯏ 140 ꯑꯃꯗꯤ ꯃꯤꯇꯩ ꯃꯍꯩꯔꯣꯏ ꯑꯃ ꯌꯥꯎꯅ ꯄꯨꯟꯅ ꯃꯍꯩꯔꯣꯏ 141ꯒꯤ ꯄꯨꯟꯁꯤ ꯃꯥꯡꯗꯨꯅ ꯂꯩꯔꯦ꯫ ꯂꯩꯉꯥꯛꯀꯤ ꯃꯔꯤ ꯂꯩꯅꯕꯁꯤꯡꯅ ꯑꯀꯟꯕ ꯃꯤꯠꯌꯦꯡ ꯆꯪꯕꯤꯗꯨꯅ ꯑꯌꯦꯠ ꯑꯄꯟ ꯌꯥꯎꯗꯅ ꯃꯍꯩꯔꯣꯏꯁꯤꯡꯕꯨ ꯂꯥꯏꯔꯤꯛ ꯇꯝꯕ ꯐꯪꯍꯟꯕꯤꯌꯨ ꯍꯥꯏꯅ ꯍꯥꯏ ꯁ꯭ꯀꯨꯜ ꯑꯁꯤꯒꯤ ꯃꯦꯅꯦꯖꯃꯦꯟꯠ ꯀꯃꯤꯇꯤꯒꯤ ꯀꯟꯚꯤꯅꯔ ꯁꯃꯤꯝꯅ ꯐꯣꯡꯗꯣꯔꯛꯂꯤ꯫ ꯋꯥꯐꯝ ꯑꯁꯤ ꯉꯁꯤ ꯅꯨꯡꯊꯤꯜ ꯄꯨꯡ 3 ꯂꯣꯝ ꯇꯥꯕꯗ ꯍꯥꯏ ꯁ꯭ꯀꯨꯜ ꯑꯁꯤꯒꯤ ꯑꯣꯏꯕ ꯅꯨꯄꯤ ꯃꯆꯥꯁꯤꯡꯒꯤ ꯑꯣꯏꯕ ꯇꯣꯏꯂꯦꯠ ꯑꯃ ꯁꯥꯅꯅꯕꯒꯤ ꯌꯦꯡꯁꯤꯟꯕ ꯆꯪꯂꯨꯕꯗ ꯀꯃꯤꯇꯤꯒꯤ ꯀꯟꯚꯤꯅꯔꯅ ꯑꯊꯤꯡꯕ ꯄꯤꯈꯤꯕꯒ ꯃꯔꯤ ꯂꯩꯅꯅ ꯄꯥꯡꯊꯣꯛꯄ ꯄꯥꯎꯃꯤꯁꯤꯡꯒ ꯎꯅꯕꯗ ꯃꯍꯥꯛꯅ ꯐꯣꯡꯗꯣꯔꯛꯄꯅꯤ꯫ ꯌꯥꯎꯁꯪ ꯀꯨꯝꯍꯩꯒꯤ ꯃꯤꯡꯗ ꯀꯥ ꯍꯦꯟꯅ ꯆꯥꯗꯤꯡ ꯇꯧꯔꯒꯨꯝꯁꯤ, SNAMPL꯫ ꯌꯥꯎꯁꯪ ꯀꯨꯝꯍꯩꯒꯤ ꯃꯤꯡꯗ ꯀꯥ ꯍꯦꯟꯅ ꯆꯥꯗꯤꯡ ꯇꯧꯕꯒꯤ ꯆꯠꯅꯕꯤ ꯊꯥꯗꯣꯛꯂꯁꯤ ꯍꯥꯏꯅ ꯁꯃꯨꯔꯧ ꯅꯥꯎꯔꯦꯝ ꯑꯄꯨꯟꯕ ꯃꯩꯔꯥ ꯄꯥꯏꯕꯤ ꯂꯨꯞꯀꯤ ꯃꯥꯏꯀꯩꯗꯒꯤ ꯐꯣꯡꯗꯣꯔꯛꯈ꯭ꯔꯦ꯫ ꯋꯥꯐꯝ ꯑꯁꯤ ꯁꯃꯨꯔꯧ ꯃꯃꯥꯡ ꯂꯩꯀꯥꯏꯗ ꯂꯩꯕ ꯀꯝꯃꯨꯅꯤꯇꯤ ꯍꯣꯜꯗ ꯁꯃꯨꯔꯧ ꯅꯥꯎꯔꯦꯝꯒꯤ ꯃꯩꯔꯥ ꯄꯥꯏꯕꯤꯁꯤꯡꯒꯤ ꯑꯄꯨꯟꯕ ꯃꯤꯐꯝ ꯑꯃ ꯄꯥꯡꯊꯣꯛꯂꯕ ꯃꯇꯨꯡꯗ ꯄꯥꯎꯃꯤꯁꯤꯡꯒ ꯎꯅꯕꯗ ꯂꯨꯞ ꯑꯁꯤꯒꯤ ꯁꯦꯀ꯭ꯔꯦꯇꯔꯤ ꯑꯣꯏꯅꯥꯝ ꯆꯥꯎꯕ ꯆꯅꯨꯅ ꯐꯣꯡꯗꯣꯔꯛꯈꯤꯕꯅꯤ꯫ ꯃꯍꯥꯛꯅ ꯃꯈꯥ ꯇꯥꯅ ꯍꯥꯏ, ꯀꯨꯝꯖꯥ 2023 ꯃꯦ 3ꯗꯒꯤ ꯊꯣꯛꯈꯤꯕ ꯏꯔꯥꯡꯁꯤꯅ ꯃꯔꯝ ꯑꯣꯏꯗꯨꯅ ꯑꯩꯈꯣꯏꯒꯤ ꯁꯦꯟꯃꯤꯠꯂꯣꯟ ꯃꯅꯤꯡ ꯍꯜꯂꯒ ꯂꯩꯔꯤ꯫ ꯃꯁꯤꯒꯤꯁꯨ ꯃꯊꯛꯇ ꯍꯧꯖꯤꯛ ꯐꯥꯎꯕ ꯏꯔꯥꯡꯁꯤꯒꯤ ꯋꯥꯔꯣꯏꯁꯤꯟ ꯄꯨꯔꯛꯄ ꯉꯝꯗ꯭ꯔꯤꯕꯅꯤ꯫ ꯑꯃꯔꯣꯝꯗ ꯍꯧꯖꯤꯛꯁꯤ ꯀ꯭ꯂꯥꯁ 10, 11, 12 ꯑꯃꯗꯤ ꯀꯣꯂꯦꯖꯀꯤ ꯁꯦꯃꯤꯁꯇꯔꯁꯤꯡꯒꯤ ꯑꯦꯛꯖꯥꯃꯤꯅꯦꯁꯟ ꯀꯟꯅ ꯆꯠꯊꯔꯤꯕ ꯃꯇꯝꯁꯤꯗ ꯌꯥꯎꯁꯪꯒꯤ ꯊꯥꯕꯜ ꯆꯣꯡꯕꯒꯤ ꯃꯤꯡꯗ ꯌꯥꯎꯁꯪ ꯃꯇꯝ ꯅꯠꯇꯅ ꯂꯝꯕꯤ ꯂꯝꯖꯥꯎꯗ ꯊꯣꯛꯇꯨꯅ ꯅꯨꯄꯤ ꯃꯆꯥꯁꯤꯡꯅ ꯁꯃꯨꯔꯨꯛ ꯅꯥꯎꯔꯦꯝꯒꯤ ꯑꯀꯣꯏꯕꯗ ꯁꯦꯜꯒꯤ ꯊꯠꯄꯒꯤ ꯊꯕꯛꯁꯨ ꯇꯧꯕꯤꯒꯅꯨ꯫ ꯀꯔꯤꯒꯨꯝꯕ ꯊꯥꯕꯜ ꯆꯣꯡꯕ ꯇꯥꯔꯕꯁꯨ ꯌꯥꯎꯁꯪ ꯅꯨꯃꯤꯠ 5ꯅꯤ ꯑꯃꯁꯨꯡ ꯁꯖꯤꯕꯨ ꯆꯩꯔꯥꯎꯕ ꯅꯨꯃꯤꯠ ꯑꯁꯤ ꯈꯛꯇꯪꯗ ꯆꯣꯡꯕꯤꯌꯨ ꯑꯃꯗꯤ ꯊꯥꯕꯜ ꯆꯣꯡꯕꯗ ꯐꯤꯖꯪ ꯈꯟꯕ ꯑꯃꯗꯤ ꯀꯥ ꯍꯦꯟꯅ ꯆꯥꯗꯤꯡ ꯇꯧꯕꯒꯤ ꯊꯕꯛ ꯊꯧꯔꯝꯁꯤꯡ ꯊꯥꯗꯣꯛꯄꯤꯌꯨ ꯍꯥꯏꯈꯤ꯫ ꯀꯨꯝꯍꯩ ꯍꯔꯥꯎꯕ ꯂꯝꯖꯦꯟ ꯇꯥꯟꯅꯕꯒꯤ ꯃꯍꯨꯠ ꯇꯨꯡꯒꯤ ꯌꯨꯝꯕꯤꯔꯦꯜ ꯑꯣꯏꯔꯛꯀꯗꯧꯔꯤꯕ ꯃꯍꯩꯔꯣꯏ ꯑꯉꯥꯡꯁꯤꯡꯗ ꯃꯇꯤꯛ ꯆꯥꯅ ꯁꯥꯟꯅꯔꯣꯏ ꯑꯃ ꯑꯣꯏꯔꯛꯅꯕ ꯌꯥꯎꯁꯪꯒꯤ ꯁ꯭ꯄꯣꯔꯠꯁ ꯂꯣꯝꯗ ꯃꯃꯥ ꯃꯄꯥ ꯑꯣꯏꯕꯁꯤꯡꯅ ꯃꯤꯠꯌꯦꯡ ꯆꯪꯃꯤꯟꯅꯁꯤ꯫ ꯁꯃꯨꯔꯧ ꯑꯃꯗꯤ ꯅꯥꯎꯔꯦꯝꯒꯤ ꯑꯣꯏꯅ ꯌꯥꯎꯁꯪ ꯅꯨꯃꯤꯠ 5ꯅꯤ ꯅꯠꯇ꯭ꯔꯒ ꯆꯩꯔꯥꯎꯕ ꯅꯨꯃꯤꯠ ꯅꯠꯇꯅ ꯑꯇꯣꯞꯄ ꯅꯨꯃꯤꯠꯁꯤꯡꯗ ꯊꯥꯕꯜ ꯆꯣꯡꯂꯝꯕ ꯊꯣꯛꯂꯕꯗꯤ ꯃꯗꯨꯒꯤ ꯑꯐ ꯐꯠꯇ ꯈꯨꯗꯤꯡꯃꯛ ꯃꯁꯥ ꯃꯁꯥꯅ ꯄꯨꯖꯒꯗꯕꯅꯤ ꯍꯥꯏꯔꯤ꯫ ꯒꯣꯔꯥꯈꯄꯨꯔꯗ ꯅꯥꯒꯥ ꯅꯨꯄꯤ ꯗꯣꯛꯇꯔꯗ ꯆꯠꯊꯔꯛꯈꯤꯕ ꯑꯦꯇꯦꯛꯇ ꯆꯦꯟꯅꯕ ꯑꯅꯤ ꯐꯥꯔꯦ꯫ ꯎꯠꯇꯔ ꯄ꯭ꯔꯗꯦꯁꯀꯤ ꯒꯣꯔꯥꯈꯄꯨꯔꯗ ꯂꯩꯕ ꯑꯦꯝꯁꯇ ꯗꯣꯛꯇꯔ ꯑꯣꯏꯔꯤꯕꯤ ꯅꯥꯒꯥꯂꯦꯟꯗꯒꯤ ꯅꯨꯄꯤ ꯑꯃꯗ ꯉꯔꯥꯡ ꯅꯨꯃꯤꯗꯥꯡ ꯄꯨꯡ 8 ꯔꯣꯝ ꯇꯥꯔꯛꯄꯗ ꯔꯦꯁꯤꯌꯦꯜ ꯑꯦꯇꯦꯛ ꯆꯠꯊꯕꯗ ꯆꯦꯟꯅꯕ ꯗꯤꯑꯣꯔꯤꯌꯥ ꯗꯤꯁꯇ꯭ꯔꯤꯛꯇꯒꯤ ꯁꯨꯔꯖ ꯒꯨꯞꯇꯥ ꯑꯃꯁꯨꯡ ꯑꯃ꯭ꯔꯤꯠ ꯕꯤꯁ꯭ꯋꯥꯀꯔꯃ ꯀꯧꯕ ꯃꯤꯑꯣꯏ ꯑꯅꯤ ꯄꯨꯂꯤꯁꯅ ꯐꯥꯒꯠꯄꯒ ꯂꯣꯏꯅꯅ ꯊꯧꯗꯣꯛ ꯑꯁꯤꯗ ꯆꯦꯟꯅꯕ ꯃꯤꯑꯣꯏ ꯑꯃꯁꯨ ꯐꯥꯅꯅꯕ ꯈꯣꯡꯒꯨꯜ ꯂꯤꯈ꯭ꯔꯦ ꯍꯥꯏꯔꯤ꯫ ꯂꯤꯌꯥꯡꯃꯥꯏ ꯏꯝꯐꯥꯜ ꯃꯥꯔꯀꯦꯠ ꯀꯃꯤꯇꯤꯒꯤ ꯀꯣ-ꯀꯟꯚꯤꯅꯔ ꯗꯕ꯭ꯂꯤꯎ ꯄ꯭ꯔꯤꯃꯥꯏꯒꯤ ꯆꯦꯔꯣꯜ ꯑꯃꯗ ꯊꯥ ꯑꯁꯤꯒꯤ 26ꯀꯤ ꯑꯌꯨꯛ ꯄꯨꯡ 5ꯗꯒꯤ ꯍꯧꯔꯗꯨꯅ ꯇꯦꯔꯥ ꯀꯩꯊꯦꯜꯒꯤ ꯑꯥꯏꯗꯤꯌꯦꯜ ꯀ꯭ꯂꯕ ꯒ꯭ꯔꯥꯎꯟꯗ ꯂꯤꯌꯥꯡꯃꯥꯏ ꯀꯩꯊꯦꯜ ꯐꯝꯒꯅꯤ ꯍꯥꯏꯔꯤ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫